ꯅꯪꯅ ꯀꯧꯔꯤꯕꯁꯤꯒꯤ ꯃꯔꯝ ꯉꯁꯤꯗꯤ ꯑꯁꯦꯡꯕ ꯑꯃ ꯍꯥꯏꯗꯕ ꯌꯥꯔꯣꯏ. ꯑꯩꯅ ꯍꯥꯏꯔꯤꯁꯦ ꯑꯁꯦꯡꯕꯅꯦ ꯁꯤꯂꯩꯕ. ꯑꯩ ꯃꯄꯥꯟꯗ ꯆꯪꯉꯒꯦꯅ ꯂꯦꯞꯄꯦ. ꯅꯪꯁꯨ ꯁ꯭ꯇꯗꯤꯗꯣ ꯐꯖꯅ ꯃꯄꯨꯡ ꯐꯥꯅ ꯇꯝꯂꯝꯃꯣ. ꯀꯣꯟꯅ ꯂꯥꯏꯕꯛꯇ ꯀꯔꯤ ꯇꯝꯃꯝꯕꯒꯦ ꯍꯥꯏꯕꯗꯣ ꯃꯇꯝ ꯈꯔꯗꯤ ꯑꯃꯨꯛ ꯉꯥꯏꯃꯤꯟꯅꯔꯁꯦ. ꯃꯗꯨꯔ ꯅꯪꯒꯤ ꯄꯥꯎꯈꯨꯝ? ꯑꯗꯨꯒꯤꯔꯕ ꯅꯪꯅ ꯑꯩꯕꯨ ꯃꯐꯝꯁꯤꯗ ꯀꯧꯔꯒ ꯍꯥꯏꯔꯤꯁꯦ? ꯑꯩ ꯅꯪ ꯌꯥꯎꯗꯅ ꯍꯤꯡꯕ ꯉꯝꯂꯣꯏ. ꯑꯩꯗꯤ ꯉꯝꯂꯣꯏ ꯏꯂꯥꯏꯖꯥ. ꯑꯩꯗꯤ ꯉꯝꯂꯣꯏ. ꯁꯤꯂꯩꯕ, ꯑꯩꯁꯨ ꯅꯪꯕꯨ ꯅꯨꯡꯁꯤꯌꯦꯗꯤ ꯍꯥꯏꯈ꯭ꯔꯗꯅ. ꯑꯗꯨ ꯑꯣꯏꯔꯗꯤ ꯅꯪꯁꯨ ꯑꯩꯅ ꯍꯥꯏꯔꯤꯁꯦ ꯇꯥꯐꯝ ꯊꯣꯛꯇ꯭ꯔꯣ? ꯍꯥꯏꯌꯨꯅꯦ ꯅꯪꯁꯨ. ꯅꯨꯡꯁꯤꯅꯔꯤꯕ ꯇꯤꯟꯅꯔꯤꯕ ꯈꯨꯗꯤꯡꯃꯛꯁꯤꯕꯨ ꯂꯣꯏꯅ ꯊꯨꯡꯅꯅꯤ ꯍꯥꯏꯕ ꯂꯩꯕ꯭ꯔꯕ? ꯅꯪ ꯑꯩꯒꯤ ꯂꯥꯏꯕꯛꯇ ꯀꯔꯤ ꯇꯝꯃꯝꯕꯒꯦ ꯍꯥꯏꯕꯗꯣ ꯅꯪ ꯑꯩꯅ ꯍꯧꯖꯤꯛ ꯂꯦꯞꯄ ꯉꯝꯒꯗ꯭ꯔꯕ? ꯉꯝꯒꯅꯤ. ꯑꯩ ꯍꯥꯏꯕ ꯉꯝꯒꯅꯤ. ꯉꯁꯤꯃꯛ ꯍꯧꯖꯤꯛꯃꯛ ꯅꯪꯕꯨ ꯄꯨꯗꯨꯅ ꯑꯩꯒꯤ ꯄꯨꯟꯁꯤꯒꯤ ꯂꯥꯏꯕꯛ ꯂꯦꯞꯀꯅꯤ. ꯆꯠꯁꯤꯔꯣ? ꯁꯤꯂꯩꯕ, ꯁꯦ ꯊꯥꯗꯣꯛꯑꯣꯁꯦ. ꯊꯥꯗꯣꯛꯑꯣ. ꯀꯩꯅꯣ ꯅꯪ ꯇꯧꯔꯤꯁꯤꯕꯣ? ꯁꯦ ꯊꯥꯗꯣꯛꯑꯣ ꯍꯥꯏꯕꯅꯦ. ꯁꯤꯂꯩꯕ. ꯂꯥꯏꯖꯥ, ꯅꯪꯒꯤꯗꯃꯛ ꯑꯩ ꯂꯩꯁꯤꯗꯤ. ꯅꯪ ꯀꯩꯒꯤ ꯋꯥꯔꯤ? ꯑꯩꯅ ꯍꯤꯡꯂꯤꯕꯁꯦ ꯃꯍꯥꯛꯀꯤꯗꯃꯛꯇꯅꯤ. ꯑꯩ ꯃꯥꯕꯨ ꯊꯃꯣꯏ ꯁꯦꯡꯅ ꯅꯨꯡꯁꯤ. ꯑꯩꯁꯨ ꯃꯥꯕꯨ ꯊꯃꯣꯏ ꯁꯦꯡꯅ ꯅꯨꯡꯁꯤ. ꯀꯩꯅꯣ ꯅꯣꯏꯅꯤ ꯇꯧꯔꯤꯁꯦ? ꯊꯥꯗꯣꯛꯑꯣ. ꯊꯥꯗꯣꯛꯑꯣ ꯍꯥꯏꯕꯅꯦ. ꯅꯣꯏꯅꯤꯃꯛ ꯌꯥꯝ ꯐꯠꯇꯕ ꯃꯤꯅꯦ. ꯅꯪ ꯃꯥꯒꯤꯗꯃꯛꯇ ꯀꯗꯥꯏ ꯐꯥꯎꯕ ꯂꯦꯞꯄ ꯉꯝꯒꯅꯤ? ꯑꯩ ꯊꯋꯥꯏ ꯐꯥꯎꯕ ꯊꯥꯕ ꯉꯝꯒꯅꯤ. ꯑꯗꯨꯗꯤ ꯅꯪ ꯁꯤꯖꯈ꯭ꯔꯣ. ꯁꯤꯂꯩꯕ, ꯊꯥꯗꯣꯛꯑꯣ. ꯄꯨꯟꯁꯤꯕ, ꯁꯤꯂꯩꯕꯁꯦ ꯊꯥꯗꯣꯛꯑꯣ ꯍꯥꯏꯕꯅꯦ. ꯄꯨꯟꯁꯤꯕ, ꯊꯥꯗꯣꯛꯑꯣ ꯍꯥꯏꯕꯅꯦ. Silaiba! Punsiba!